ꯔꯝꯖꯥꯟ ꯊꯥꯗ ꯊꯕꯛ ꯁꯨꯔꯤꯕ ꯃꯤꯑꯣꯏꯁꯤꯡꯕꯨ ꯀꯣꯝꯊꯣꯛꯍꯟꯕꯤꯕꯒꯤ ꯃꯇꯥꯡꯗ ꯄꯨꯟꯅ ꯈꯪꯃꯤꯟꯅꯁꯤ꯫ ꯍꯗꯤꯁ ꯑꯁꯤꯗ ꯑꯇꯣꯞꯄ ꯋꯥꯐꯝ ꯑꯃꯁꯨ ꯑꯁꯨꯝꯅ ꯄꯟꯕꯤꯔꯤ, ꯃꯤꯅꯥꯏ ꯑꯃꯁꯨꯡ ꯈꯥꯗꯤꯝꯁꯤꯡꯕꯨ ꯃꯈꯣꯏꯁꯨ ꯔꯣꯖꯥ ꯍꯦꯜꯂꯤꯕꯅꯤ ꯍꯥꯏꯕꯒꯤ ꯋꯥꯈꯜ ꯊꯝꯂꯒ ꯃꯈꯣꯏꯒꯤ ꯊꯕꯛꯁꯤꯡ ꯈꯔ ꯀꯣꯝꯊꯣꯛꯍꯟꯕꯤꯒꯗꯕꯅꯤ꯫ ꯊꯕꯛ ꯍꯦꯟꯅ ꯁꯨꯍꯟꯕꯅ ꯃꯈꯣꯏꯗ ꯈꯥꯡꯕ ꯉꯝꯗꯕ ꯑꯋꯥ ꯄꯣꯠꯂꯨꯝ ꯑꯣꯏꯒꯅꯤ꯫ ꯀꯔꯤꯒꯨꯝꯕ ꯊꯕꯛꯅ ꯌꯥꯝꯂꯕꯗꯤ ꯃꯇꯝ ꯈꯔꯒꯤ ꯑꯣꯏꯅ ꯑꯍꯦꯟꯕ ꯊꯕꯛ ꯁꯨꯕ ꯃꯤ ꯑꯃ ꯑꯅꯤ ꯍꯥꯞꯆꯤꯟꯕꯗ ꯀꯔꯤꯁꯨ ꯑꯀꯥꯏꯕ ꯂꯩꯇꯦ꯫ ꯃꯁꯥꯗꯤ ꯔꯣꯖꯥ ꯍꯦꯟꯗꯕ ꯑꯗꯨꯒ ꯃꯥꯒꯤ ꯃꯈꯥꯗ ꯊꯕꯛ ꯇꯧꯔꯤꯕ ꯔꯣꯖꯥꯗꯥꯔꯁꯤꯡꯕꯨ ꯊꯕꯛ ꯀꯟꯅ ꯁꯨꯍꯟꯕ ꯑꯁꯤ ꯌꯥꯝꯅ ꯐꯠꯇꯕ ꯖꯥꯂꯤꯝꯒꯤ ꯊꯕꯛꯅꯤ꯫ ꯅꯃꯥꯖ ꯑꯃꯗꯤ ꯔꯣꯖꯥꯅ ꯃꯔꯝ ꯑꯣꯏꯗꯨꯅ ꯊꯕꯛꯇ ꯈꯖꯤꯛ ꯈꯔꯥꯛ ꯁꯣꯠꯊꯕꯗ ꯑꯀꯟꯕ ꯆꯩꯊꯦꯡ ꯄꯤꯔꯤꯕ ꯑꯗꯨ ꯚꯥꯞ ꯇꯥꯕꯤꯌꯨ꯫ ꯑꯜꯂꯥꯍꯅ ꯍꯥꯏꯔꯤ, ꯏꯀꯨꯏ ꯏꯀꯨꯏꯗꯅ ꯖꯥꯂꯤꯝꯁꯤꯡꯅ ꯈꯪꯂꯒꯅꯤ ꯀꯔꯝꯅ ꯑꯋꯥꯕꯒꯤ ꯃꯥꯏꯀꯩꯗ ꯍꯟꯒꯗꯧꯔꯤꯕ, ꯍꯥꯏꯕꯗꯤ ꯖꯍꯅꯝꯗ ꯇꯥꯒꯗꯧꯔꯤꯕ ꯍꯥꯏꯕ ꯑꯗꯨ꯫ ꯑꯔꯣꯏꯕꯗ ꯄꯣꯠꯂꯝ ꯃꯔꯤ ꯌꯥꯝꯅ ꯇꯣꯏꯅ ꯇꯧꯅꯅꯕ ꯇꯥꯛꯄꯤꯔꯝꯃꯤ꯫ ꯑꯍꯥꯟꯕꯗ ꯀꯂꯤꯃꯥ ꯁꯍꯥꯗꯠ ꯑꯁꯤꯅ ꯍꯗꯤꯁ ꯀꯌꯥꯗ ꯈ꯭ꯋꯥꯏꯗꯒꯤ ꯍꯦꯟꯅ ꯐꯕ ꯖꯤꯀꯔ ꯑꯃꯅꯤ ꯍꯥꯏꯅ ꯇꯥꯛꯄꯤꯔꯝꯃꯤ꯫ ꯃꯤꯁꯀꯥꯠ ꯁꯔꯤꯐꯇ ꯍꯖꯔꯠ ꯑꯕꯨ ꯁꯩꯗ ꯈꯨꯗ꯭ꯔꯤ ꯔꯍꯃꯇꯨꯜꯂꯥꯍ ꯑꯂꯩꯍꯤꯅ ꯍꯗꯤꯁ ꯑꯃ ꯕꯌꯥꯟ ꯇꯧꯕꯤꯔꯤ꯫ ꯍꯖꯔꯠ ꯃꯨꯁꯥ ꯑꯂꯩꯍꯤ ꯁꯂꯥꯝꯅ ꯅꯣꯡꯃ ꯑꯜꯂꯥꯍꯗ ꯍꯪꯒꯠꯆꯩ, "ꯍꯦ ꯑꯜꯂꯥꯍ, ꯅꯍꯥꯛꯄꯨ ꯅꯤꯡꯖꯅꯅꯕ ꯑꯃꯗꯤ ꯅꯍꯥꯛꯄꯨ ꯀꯧꯖꯅꯅꯕ ꯊꯣꯏꯗꯣꯛ ꯍꯦꯟꯗꯣꯛꯅ ꯐꯕ ꯗꯨꯋꯥ ꯑꯃꯇꯪ ꯇꯥꯛꯄꯤꯌꯨ꯫" ꯃꯇꯝ ꯑꯗꯨꯗ ꯑꯜꯂꯥꯍ ꯇꯥꯂꯥꯅ ꯀꯂꯤꯃꯥ ꯑꯁꯤ ꯁꯣꯟꯅꯅꯕ ꯇꯥꯛꯄꯤꯈꯤ꯫ ꯍꯖꯔꯠ ꯃꯨꯁꯥ ꯑꯂꯩꯍꯤ ꯁꯂꯥꯝꯅ ꯍꯪꯒꯠꯆꯩ, "ꯍꯦ ꯑꯜꯂꯥꯍ, ꯀꯂꯤꯃꯥ ꯑꯁꯤꯗꯤ ꯅꯍꯥꯛꯀꯤ ꯕꯟꯗꯥ ꯈꯨꯗꯤꯡꯃꯛꯁꯨ ꯁꯣꯜꯂꯤ, ꯑꯩꯍꯥꯛꯇꯤ ꯊꯣꯏꯗꯣꯛ ꯍꯦꯟꯗꯣꯛꯄ ꯗꯨꯋꯥ ꯑꯃ ꯄꯥꯝꯖꯕꯅꯤ꯫" ꯑꯜꯂꯥꯍꯅ ꯑꯃꯨꯛ ꯄꯥꯎꯇꯥꯛ ꯄꯤꯈꯤ, "ꯍꯦ ꯃꯨꯁꯥ ꯑꯂꯩꯍꯤ ꯁꯂꯥꯝ, ꯑꯩ ꯌꯥꯎꯗꯅ ꯑꯥꯁꯃꯥꯟ ꯃꯔꯣꯜ ꯇꯔꯦꯠ, ꯖꯃꯤꯟ ꯃꯔꯣꯜ ꯇꯔꯦꯠ, ꯑꯗꯨꯒ ꯃꯁꯤꯒꯤ ꯃꯅꯨꯡꯗ ꯂꯩꯔꯤꯕ ꯄꯨꯝꯅꯃꯛ ꯄꯂꯥ ꯑꯃꯗ ꯊꯝꯂꯕ, ꯑꯗꯨꯒ ꯀꯂꯤꯃꯥ ꯑꯁꯤꯅ ꯑꯇꯣꯞꯄ ꯄꯂꯥ ꯑꯃꯗ ꯊꯝꯂꯕꯁꯨ, ꯀꯂꯤꯃꯥ ꯑꯁꯤꯅ ꯍꯦꯟꯅ ꯂꯨꯝꯒꯅꯤ꯫" ꯑꯇꯣꯞꯄ ꯍꯗꯤꯁ ꯑꯃꯗ ꯂꯥꯛꯏ, ꯀꯅꯥꯒꯨꯝꯕꯅ ꯀꯂꯤꯃꯥ ꯑꯁꯤꯕꯨ ꯏꯈ꯭ꯂꯥꯁꯀ ꯂꯣꯏꯅꯅ ꯁꯣꯜꯂꯕꯗꯤ, ꯃꯍꯥꯛꯀꯤꯗꯃꯛ ꯈꯨꯗꯛꯇ ꯑꯥꯁꯃꯥꯟꯒꯤ ꯊꯣꯡꯁꯤꯡ ꯍꯥꯡꯗꯣꯛꯄꯤ ꯑꯃꯁꯨꯡ ꯑꯔꯁ ꯐꯥꯎꯕ ꯌꯧꯈꯤꯕꯗ ꯀꯔꯤꯒꯨꯝꯕ ꯑꯃꯠꯇꯅ ꯊꯤꯡꯕ ꯉꯝꯗꯦ꯫ ꯇꯧꯕꯇꯕꯨ ꯀꯂꯤꯃꯥ ꯑꯁꯤ ꯁꯣꯜꯂꯤꯕ ꯃꯤꯑꯣꯏ ꯑꯗꯨ ꯒꯨꯅꯥ ꯀꯕꯤꯔꯥꯗꯒꯤ ꯉꯥꯛꯀꯗꯕꯅꯤ꯫ ꯑꯜꯂꯥꯍꯅ ꯃꯍꯥꯛꯀꯤ ꯉꯝꯈꯩ ꯂꯩꯇꯕ ꯊꯧꯖꯥꯜꯅ ꯃꯤꯌꯥꯝꯒꯤ ꯗꯔꯀꯥꯔ ꯑꯣꯏꯕ ꯄꯣꯠꯁꯤꯡ ꯃꯔꯥꯡ ꯀꯥꯏꯅ ꯄꯤꯅꯩ꯫ ꯋꯥꯐꯝ ꯑꯁꯤ ꯑꯩꯈꯣꯏꯅ ꯗꯨꯅꯤꯌꯥꯒꯤ ꯇꯉꯥꯏ ꯐꯗꯅ ꯗꯔꯀꯥꯔ ꯑꯣꯏꯔꯤꯕ ꯄꯣꯠꯂꯝꯁꯤꯡꯗꯤ ꯌꯦꯡꯂꯒꯁꯨ ꯈꯪꯕ ꯉꯝꯃꯤ꯫ ꯈꯨꯗꯝ ꯑꯣꯏꯅ, ꯃꯤꯄꯨꯝ ꯈꯨꯗꯤꯡꯃꯛꯀꯤ ꯗꯔꯀꯥꯔ ꯑꯣꯏꯔꯤꯕ ꯏꯁꯤꯡ ꯑꯁꯤ ꯃꯔꯥꯡ ꯀꯥꯏꯅ ꯐꯪꯍꯟꯕꯤ꯫ ꯇꯧꯏꯒꯨꯝꯕꯁꯨꯡ ꯃꯤ ꯈꯨꯗꯤꯡꯃꯛ ꯁꯤꯖꯤꯟꯅꯅꯕ ꯅꯠꯇꯕ ꯁꯅꯥꯗꯤ ꯇꯥꯡꯅ ꯐꯪꯍꯜꯂꯤ꯫ ꯃꯇꯧ ꯑꯁꯨꯝꯅ ꯈ꯭ꯋꯥꯏꯗꯒꯤ ꯍꯦꯟꯅ ꯐꯕ ꯖꯤꯀꯔ ꯀꯂꯤꯃꯥ ꯑꯁꯤꯕꯨ ꯃꯤꯄꯨꯝ ꯈꯨꯗꯤꯡꯃꯛꯇ ꯁꯣꯟꯕ ꯐꯪꯍꯟꯕꯤꯔꯤ꯫ ꯀꯅꯥꯒꯨꯝꯕꯅ ꯃꯁꯤꯕꯨ ꯁꯣꯜꯍꯧꯗ꯭ꯔꯕꯗꯤ ꯃꯍꯥꯛ ꯈꯛꯇꯒꯤ ꯃꯥꯡꯖꯕꯅꯤ꯫ ꯍꯥꯏꯖꯈ꯭ꯔꯤꯕ ꯍꯗꯤꯁ ꯑꯁꯤꯗ ꯌꯥꯝꯅ ꯇꯣꯏꯅ ꯇꯧꯅꯅꯕ ꯄꯟꯕꯤꯈ꯭ꯔꯤꯕ ꯑꯅꯤꯁꯨꯕ ꯋꯥꯐꯝ ꯑꯃꯅ ꯏꯁꯇꯤꯒꯐꯥꯔꯅꯤ꯫ ꯍꯗꯤꯁ ꯀꯌꯥꯗ ꯃꯁꯤꯒꯤ ꯃꯇꯤꯛ ꯃꯒꯨꯟ ꯕꯌꯥꯟ ꯇꯧꯔꯤ꯫ ꯍꯗꯤꯁ ꯑꯃꯗ ꯑꯁꯨꯝꯅ ꯂꯥꯛꯏ, ꯏꯁꯇꯤꯒꯐꯥꯔ ꯌꯥꯝꯅ ꯇꯧꯔꯤꯕ ꯃꯤꯑꯣꯏꯁꯤꯡꯒꯤꯗꯃꯛ ꯑꯋꯥ ꯑꯅꯪ ꯀꯌꯥꯗꯒꯤ ꯀꯣꯛꯅꯕ ꯂꯝꯕꯤ ꯍꯥꯡꯗꯣꯛꯄꯤ ꯑꯃꯁꯨꯡ ꯑꯋꯥꯕ ꯋꯥꯈꯜ ꯀꯌꯥ ꯀꯣꯛꯍꯟꯕꯤ꯫ ꯑꯁꯨꯝꯅ ꯃꯥꯒꯤ ꯋꯥꯈꯜꯅ ꯂꯥꯝꯕ ꯐꯪꯗꯕ ꯂꯝꯕꯤ ꯀꯌꯥꯗꯒꯤ ꯃꯥꯒꯤ ꯆꯤꯟꯖꯥꯛ ꯐꯪꯍꯟꯕꯤ꯫ ꯑꯇꯣꯞꯄ ꯍꯗꯤꯁ ꯑꯃꯗ ꯂꯥꯛꯏ, ꯃꯤꯄꯨꯝ ꯈꯨꯗꯤꯡꯃꯛ ꯒꯨꯅꯥ ꯇꯧꯏ, ꯇꯧꯏꯒꯨꯝꯕꯁꯨꯡ ꯈ꯭ꯋꯥꯏꯗꯒꯤ ꯐꯕ ꯒꯨꯅꯥꯒꯥꯔꯗꯤ ꯇꯣꯕꯥ ꯇꯧꯗꯨꯅꯇ ꯂꯩꯔꯤꯕ ꯃꯤꯑꯣꯏ ꯑꯗꯨꯅꯤ꯫ ꯍꯗꯤꯁ ꯑꯃꯗ ꯂꯥꯛꯏ, ꯀꯅꯥꯒꯨꯝꯕꯅ ꯒꯨꯅꯥ ꯑꯃ ꯍꯦꯛ ꯇꯧꯕꯗ ꯃꯥꯒꯤ ꯊꯃꯣꯏꯗ ꯑꯃꯨꯕ ꯕꯤꯟꯗꯨ ꯑꯃ ꯐꯥꯎꯏ, ꯑꯗꯨꯒ ꯇꯣꯕꯥ ꯍꯦꯛ ꯇꯧꯔꯕꯗꯤ ꯕꯤꯟꯗꯨ ꯑꯗꯨ ꯃꯨꯠꯈꯤ, ꯅꯠꯇ꯭ꯔꯕꯗꯤ ꯑꯃꯨꯕ ꯕꯤꯟꯗꯨ ꯑꯗꯨ ꯑꯗꯨꯝ ꯂꯩ꯫ ꯑꯁꯤꯒꯤ ꯃꯇꯨꯡꯗ ꯍꯗꯤꯁ ꯑꯁꯤꯗ ꯄꯛꯁꯤꯟꯗꯨꯅ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯅ ꯖꯟꯅꯠ ꯐꯪꯅꯅꯕ ꯑꯃꯁꯨꯡ ꯗꯣꯖꯈꯇꯒꯤ ꯀꯟꯕꯤꯅꯅꯕ ꯅꯤꯖꯍꯧꯅꯕ ꯄꯥꯎꯇꯥꯛ ꯄꯤꯕꯤꯔꯝꯃꯤ꯫ ꯑꯜꯂꯥꯍꯅ ꯃꯥꯒꯤ ꯐꯖꯜꯗꯒꯤ ꯑꯩꯕꯨꯁꯨ ꯑꯃꯁꯨꯡ ꯅꯈꯣꯏꯕꯨꯁꯨ ꯊꯧꯖꯥꯟꯕꯤꯕ ꯑꯣꯏꯁꯅꯨ꯫ ꯍꯖꯔꯠ ꯑꯕꯨ ꯍꯨꯔꯩꯔꯥ ꯔꯖꯤꯌꯜꯂꯥꯍꯨ ꯑꯟꯍꯨꯅ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯗꯒꯤ ꯍꯗꯤꯁ ꯑꯃ ꯅꯀꯜ ꯇꯧꯕꯤꯔꯤ꯫ ꯔꯝꯖꯥꯟ ꯁꯔꯤꯐꯇ ꯍꯧꯈ꯭ꯔꯕ ꯎꯝꯃꯠꯁꯤꯡꯗ ꯄꯤꯈꯤꯗ꯭ꯔꯕ ꯃꯔꯨꯑꯣꯏꯕ ꯄꯣꯠꯂꯝ ꯃꯉꯥ ꯑꯩꯒꯤ ꯎꯝꯃꯠꯁꯤꯡꯗ ꯄꯤꯅꯕꯤꯔꯦ꯫ ꯃꯗꯨꯗꯤ ꯑꯍꯥꯟꯕꯗ, ꯔꯣꯖꯥꯗꯥꯔꯁꯤꯡꯒꯤ ꯆꯤꯟꯗꯒꯤ ꯊꯣꯛꯂꯛꯄ ꯃꯅꯝ ꯑꯁꯤ ꯑꯜꯂꯥꯍꯒꯤ ꯃꯅꯥꯛꯇ ꯃꯨꯁꯀꯗꯒꯤ ꯍꯦꯟꯅ ꯅꯨꯡꯁꯤ꯫ ꯑꯅꯤꯁꯨꯕꯗ, ꯔꯣꯖꯥꯗꯥꯔꯁꯤꯡꯒꯤꯗꯃꯛ ꯏꯐꯇꯥꯔ ꯐꯥꯎꯕ, ꯏꯁꯤꯡꯗ ꯂꯩꯕ ꯉꯥ ꯐꯥꯎꯕꯅ ꯒꯨꯅꯥ ꯀꯣꯛꯄꯤꯅꯅꯕ ꯗꯨꯋꯥ ꯇꯧꯕꯤ꯫ ꯑꯍꯨꯝꯁꯨꯕꯗ, ꯔꯣꯖꯥꯗꯥꯔꯁꯤꯡꯒꯤꯗꯃꯛ ꯅꯨꯡꯇꯤꯒꯤ ꯖꯟꯅꯠꯄꯨ ꯁꯦꯝ ꯁꯥꯔꯤ ꯑꯃꯁꯨꯡ ꯂꯩꯇꯦꯡꯂꯤ꯫ ꯑꯗꯨꯒ ꯑꯜꯂꯥꯍꯅ ꯍꯥꯏ, "ꯑꯩꯒꯤ ꯑꯐꯕ ꯕꯟꯗꯥꯁꯤꯡꯅ ꯗꯨꯅꯤꯌꯥꯒꯤ ꯑꯋꯥꯕꯁꯤꯡ ꯍꯨꯟꯗꯣꯛꯂꯝꯂꯒ ꯅꯪꯒꯤ ꯅꯥꯛꯇ ꯂꯥꯛꯀꯗꯕ ꯃꯇꯝ ꯅꯛꯁꯤꯜꯂꯛꯂꯦ"꯫ ꯃꯔꯤꯁꯨꯕꯗ, ꯔꯝꯖꯥꯟ ꯅꯠꯇꯕ ꯑꯇꯩ ꯊꯥꯁꯤꯡꯗ ꯐꯠꯇꯕ ꯊꯕꯛꯁꯤꯡ ꯀꯌꯥ ꯇꯧꯍꯜꯂꯤꯕ ꯑꯗꯨ ꯇꯧꯍꯟꯕ ꯉꯝꯗꯅꯕ ꯊꯥ ꯑꯁꯤꯗ ꯃꯀꯣꯛ ꯊꯣꯡꯕ ꯁꯩꯇꯥꯟꯁꯤꯡꯕꯨ ꯄꯨꯟꯁꯤꯜꯂꯤ꯫ ꯃꯉꯥꯁꯨꯕꯗ, ꯔꯝꯖꯥꯟꯒꯤ ꯑꯔꯣꯏꯕ ꯑꯍꯤꯡꯗ ꯔꯣꯖꯥꯗꯥꯔꯁꯤꯡꯒꯤ ꯒꯨꯅꯥ ꯀꯣꯛꯊꯣꯛꯄꯤ꯫ ꯁꯍꯥꯕꯤꯁꯤꯡꯅ ꯍꯪꯒꯠꯆꯩ, "ꯑꯣ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝ, ꯒꯨꯅꯥ ꯀꯣꯛꯊꯣꯛꯄꯤꯔꯤꯕ ꯑꯍꯤꯡ ꯑꯁꯤ ꯂꯩꯂꯇꯨꯜ ޤꯗꯔꯒꯤ ꯑꯍꯤꯡ ꯑꯗꯨꯔꯥ?" ꯑꯜꯂꯥꯍꯒꯤ ꯔꯁꯨꯜꯅ ꯍꯥꯏꯗꯣꯛꯄꯤꯔꯝꯃꯤ, "ꯅꯠꯇꯦ꯫ ꯊꯕꯛ ꯁꯨꯕ ꯃꯤꯅ ꯊꯕꯛ ꯑꯗꯨ ꯂꯣꯏꯁꯤꯜꯂꯛꯄꯗ ꯃꯥꯒꯤ ꯈꯨꯠꯁꯨꯃꯟ ꯄꯤꯕ ꯍꯥꯏꯕ ꯑꯁꯤ ꯆꯠꯅꯕꯤꯅꯤ꯫" ꯍꯗꯤꯁ ꯑꯁꯤꯗ ꯍꯧꯈ꯭ꯔꯕ ꯎꯝꯃꯠꯁꯤꯡꯒꯤ ꯔꯣꯖꯥꯗꯥꯔꯁꯤꯡꯗ ꯄꯤꯕꯤꯈꯤꯗ꯭ꯔꯕ ꯎꯝꯃꯠ ꯑꯁꯤꯒꯤꯗꯃꯛ ꯑꯜꯂꯥꯍꯒꯤ ꯃꯥꯏꯀꯩꯗꯒꯤ ꯄꯤꯕꯤꯔꯛꯄ ꯈꯨꯗꯣꯜ ꯃꯉꯥꯒꯤ ꯃꯔꯝꯗ ꯄꯟꯕꯤꯈ꯭ꯔꯦ꯫ ꯑꯁꯤꯒꯨꯝꯕ ꯑꯩꯈꯣꯏꯗ ꯄꯤꯅꯕꯤꯔꯛꯂꯤꯕ ꯑꯜꯂꯥꯍꯒꯤ ꯑꯆꯧꯕ ꯊꯧꯖꯥꯜꯒꯤ ꯃꯁꯛ ꯑꯣꯏꯔꯕ ꯈꯨꯗꯣꯜ ꯑꯁꯤꯒꯤ ꯃꯃꯜ ꯈꯪꯂꯕꯗꯤ ꯑꯩꯈꯣꯏꯅ ꯃꯁꯤꯕꯨ ꯐꯪꯅꯅꯕ ꯁꯣꯏꯗꯅ ꯍꯣꯠꯅꯒꯗꯕꯅꯤ꯫ ꯑꯍꯥꯟꯕꯗ ꯔꯣꯖꯥ ꯍꯦꯜꯂꯤꯕ ꯃꯤꯑꯣꯏꯁꯤꯡꯒꯤ ꯆꯤꯟꯗꯒꯤ ꯊꯣꯛꯂꯛꯄ ꯃꯅꯝ ꯑꯗꯨ ꯑꯜꯂꯥꯍꯒꯤ ꯃꯅꯥꯛꯇ ꯃꯨꯁꯀꯗꯒꯤ ꯍꯦꯟꯅ ꯅꯨꯡꯁꯤ ꯍꯥꯏꯕ ꯑꯁꯤꯅꯤ꯫ ꯍꯗꯤꯁꯄꯨ ꯁꯟꯗꯣꯛꯅ ꯇꯥꯛꯄ ꯃꯤꯑꯣꯏꯁꯤꯡꯅ ꯃꯁꯤꯒꯤ ꯑꯥꯔꯊ ꯅꯤꯄꯥꯜ ꯊꯣꯛꯅ ꯍꯜꯂꯤ꯫ ꯑꯥꯔꯊ ꯑꯍꯨꯝꯈꯛ ꯍꯥꯏꯖꯔꯤ꯫ ꯑꯍꯥꯟꯕꯗ, ꯔꯣꯖꯥꯗꯥꯔꯁꯤꯡꯒꯤ ꯆꯤꯟꯗꯒꯤ ꯊꯣꯔꯛꯂꯤꯕ ꯃꯅꯝ ꯑꯁꯤꯒꯤ ꯃꯍꯨꯠꯇ ꯑꯥꯈꯤꯔꯠꯇ ꯑꯜꯂꯥꯍꯅ ꯃꯨꯁꯀꯗꯒꯤ ꯍꯦꯟꯅ ꯃꯅꯝ ꯅꯨꯡꯁꯤꯕ ꯑꯃꯁꯨꯡ ꯍꯔꯥꯎꯅꯤꯡꯉꯥꯏ ꯑꯣꯏꯕ ꯃꯍꯩ ꯑꯣꯏꯅ ꯄꯤꯕꯤꯒꯅꯤ꯫ ꯑꯅꯤꯁꯨꯕꯗ, ꯀꯌꯥꯃꯠꯀꯤ ꯅꯨꯃꯤꯠꯇ ꯔꯣꯖꯥꯗꯥꯔꯁꯤꯡꯅ ꯀꯕꯔꯗꯒꯤ ꯍꯧꯒꯠꯂꯛꯄꯗ ꯃꯈꯣꯏꯒꯤ ꯃꯆꯤꯟꯗꯒꯤ ꯃꯨꯁꯀꯗꯒꯤ ꯍꯦꯟꯅ ꯅꯨꯡꯁꯤꯕ ꯃꯅꯝ ꯐꯥꯎꯒꯅꯤ꯫ ꯑꯍꯨꯝꯁꯨꯕꯗ, ꯗꯨꯅꯤꯌꯥꯗ ꯔꯣꯖꯥꯗꯥꯔꯁꯤꯡꯒꯤ ꯆꯤꯟꯗꯒꯤ ꯊꯣꯔꯛꯂꯤꯕ ꯃꯅꯝ ꯑꯁꯤ ꯑꯜꯂꯥꯍꯒꯤ ꯃꯅꯥꯛꯇ ꯃꯨꯁꯀꯗꯒꯤ ꯍꯦꯟꯅ ꯃꯅꯝ ꯅꯨꯡꯁꯤ꯫ ꯃꯁꯤꯅ ꯑꯜꯂꯥꯍ ꯑꯃꯁꯨꯡ ꯕꯟꯗꯥꯒꯤ ꯃꯔꯛꯇ ꯂꯩꯔꯤꯕ ꯅꯨꯡꯁꯤꯅꯕꯒꯤ ꯃꯔꯤ ꯑꯗꯨ ꯎꯠꯂꯤ꯫ ꯅꯨꯡꯁꯤꯕ ꯑꯃꯁꯨꯡ ꯄꯥꯝꯃꯨꯕꯒꯤ ꯃꯇꯥꯡꯗ ꯃꯍꯥꯛꯀꯤ ꯅꯝꯊꯤꯕ ꯃꯅꯝ ꯑꯗꯨ ꯃꯅꯝ ꯅꯨꯡꯁꯤꯕ ꯂꯤꯁꯤꯡ ꯀꯌꯥꯗꯒꯤ ꯍꯦꯟꯅ ꯄꯥꯝꯅꯩ꯫ ꯑꯋꯥꯠꯄꯇ ꯉꯥꯏꯔꯕ ꯅꯪꯅ ꯐꯪꯒꯅꯤ ꯀꯔꯝꯅ ꯃꯨꯁꯀꯒꯤ ꯂꯩꯀꯣꯜ? ꯐꯪꯒꯅꯤ ꯑꯍꯃꯗꯀꯤ ꯃꯥꯏꯊꯣꯡꯗꯒꯤ ꯖꯟꯅꯠꯀꯤ ꯅꯨꯡꯁꯤꯕ ꯂꯩꯅꯝ꯫ ꯃꯇꯥꯡ ꯑꯁꯤꯗ ꯅꯨꯡꯁꯤꯕꯤꯒꯗꯧꯔꯤꯕ ꯑꯁꯤ ꯑꯜꯂꯥꯍꯅꯤ, ꯍꯥꯏꯕꯗꯤ ꯑꯜꯂꯥꯍꯅ ꯔꯣꯖꯥ ꯍꯦꯜꯂꯤꯕ ꯃꯤꯑꯣꯏꯁꯤꯡꯒ ꯑꯗꯨꯛꯀꯤ ꯃꯇꯤꯛ ꯅꯛꯁꯤꯟꯅꯩ ꯍꯥꯏꯕ ꯇꯥꯛꯏ꯫ ꯔꯣꯖꯥ ꯑꯜꯂꯥꯍꯅ ꯈ꯭ꯋꯥꯏꯗꯒꯤ ꯍꯦꯟꯅ ꯄꯥꯝꯕ ꯏꯕꯥꯗꯠ ꯃꯈꯜ ꯑꯃꯅꯤ꯫ ꯃꯔꯝ ꯑꯁꯤꯅ ꯍꯗꯤꯁ ꯑꯃꯗ ꯂꯥꯛꯏ, ꯑꯜꯂꯥꯍꯅ ꯍꯥꯏꯔꯤ, "ꯑꯃꯜ ꯈꯨꯗꯤꯡꯃꯛꯀꯤ ꯃꯍꯩ ꯐꯔꯤꯁꯇꯥꯁꯤꯡꯒꯤ ꯈꯨꯠꯊꯥꯡꯗ ꯄꯤꯅꯕꯤꯒꯅꯤ, ꯑꯗꯨꯒ ꯔꯣꯖꯥꯒꯤ ꯃꯍꯩꯗꯤ ꯑꯩ ꯏꯁꯥꯃꯛꯅ ꯄꯤꯒꯅꯤ, ꯃꯔꯝꯗꯤ ꯔꯣꯖꯥ ꯍꯥꯏꯕ ꯑꯁꯤ ꯑꯩꯍꯥꯛ ꯈꯛꯀꯤꯗꯃꯛꯅꯤ꯫" ꯍꯗꯤꯁ ꯑꯁꯤꯒꯤ ꯑꯇꯣꯞꯄ ꯑꯔꯊ ꯑꯃꯅ ꯑꯁꯨꯝꯅ ꯂꯧꯔꯤ, "ꯑꯩ ꯏꯁꯥ ꯑꯁꯤꯃꯛ ꯔꯣꯖꯥꯗꯥꯔꯁꯤꯡꯗ ꯄꯤꯊꯣꯛꯅꯕꯅꯤ꯫" ꯀꯅꯥꯒꯨꯝꯕ ꯑꯃꯅ ꯃꯍꯥꯛꯅ ꯅꯨꯡꯁꯤꯖꯔꯤꯕ ꯑꯗꯨ ꯐꯪꯕꯗꯒꯤ ꯍꯦꯟꯅ ꯃꯃꯜ ꯌꯥꯝꯕ ꯀꯔꯤ ꯑꯃꯨꯛ ꯂꯩꯈꯤꯒꯗꯒꯦ? ꯑꯇꯣꯞꯄ ꯍꯗꯤꯁ ꯑꯃꯗ ꯑꯁꯨꯝꯅ ꯇꯥꯛꯄꯤꯔꯤ, "ꯔꯣꯖꯥ ꯏꯕꯥꯗꯠ ꯈꯨꯗꯤꯡꯃꯛꯀꯤ ꯊꯣꯡꯅꯤ, ꯍꯥꯏꯕꯗꯤ ꯔꯣꯖꯥ ꯍꯦꯟꯕꯅ ꯊꯃꯣꯏꯕꯨ ꯉꯥꯜꯍꯟꯕꯤ ꯑꯃꯁꯨꯡ ꯃꯁꯤꯅ ꯏꯕꯥꯗꯠ ꯈꯨꯗꯤꯡꯃꯛ ꯇꯧꯅꯤꯡꯕꯒꯤ ꯑꯄꯥꯝꯕ ꯄꯣꯛꯍꯜꯂꯤ꯫ ꯃꯁꯤ ꯈꯨꯗꯤꯡꯃꯛ ꯐꯪꯒꯗꯧꯔꯤꯕ ꯑꯁꯤ ꯔꯣꯖꯥꯕꯨ ꯆꯨꯝꯅ ꯔꯣꯖꯥ ꯑꯣꯏꯅ ꯍꯦꯜꯂꯕ ꯃꯇꯝꯗꯇꯅꯤ, ꯁꯨꯞꯅꯇꯒꯤ ꯆꯔꯥ ꯍꯦꯟꯕꯈꯛꯅꯗꯤ ꯐꯪꯕ ꯌꯥꯔꯣꯏ꯫